ꯁ꯭ꯇꯦꯠ ꯑꯁꯤꯗ ꯃꯥꯌꯣꯛꯅꯔꯤꯕ ꯄ꯭ꯂꯥꯁꯇꯤꯛ ꯄꯣꯂꯨꯁꯟꯒꯤ ꯑꯆꯧꯕ ꯈꯨꯗꯣꯡꯆꯥꯗꯕ ꯑꯁꯤꯒꯤ ꯌꯦꯡꯂꯒ ꯂꯩꯉꯥꯛ ꯑꯁꯤꯅ ꯑꯊꯨꯕ ꯃꯇꯝꯗ ꯄ꯭ꯂꯥꯁꯇꯤꯛ ꯀꯤꯂꯣꯒ꯭ꯔꯥꯝꯗ ꯂꯨꯄꯥ 17ꯇ ꯂꯩꯅꯕꯒꯤ ꯊꯧꯔꯥꯡ ꯄꯥꯏꯈꯠꯄ ꯍꯧꯔꯒꯅꯤ ꯍꯥꯏꯅ ꯊꯥꯡꯃꯩꯕꯟ ACꯒꯤ MLA K ꯖꯣꯏꯀꯤꯁꯟꯅ ꯐꯣꯡꯗꯣꯔꯛꯈ꯭ꯔꯦ꯫ Directorate of Environment and Climate Change ꯑꯃꯗꯤ ꯊꯥꯡꯃꯩꯕꯟ ꯀꯦꯟꯗ꯭ꯔ ꯗꯦꯕꯂꯞꯃꯦꯟ ꯑꯣꯔꯒꯅꯥꯏꯖꯦꯁꯟꯒ ꯈꯨꯠꯁꯝꯅꯗꯨꯅ ꯊꯥꯡꯃꯩꯕꯟꯒꯤ ꯇꯣꯉꯥꯟ ꯇꯣꯉꯥꯟꯕ ꯀ꯭ꯂꯕꯁꯤꯡꯒ ꯄ꯭ꯂꯥꯁꯇꯤꯛ ꯕꯣꯇꯜ ꯕꯦꯡ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ ꯀꯣꯌꯥꯇꯧ ꯃꯜꯇꯤꯄꯔꯄꯁ ꯍꯣꯜꯗ ꯄꯥꯡꯊꯣꯛꯄ ꯊꯧꯔꯝ ꯑꯗꯨꯗ MLA ꯖꯣꯏꯀꯤꯁꯟꯅ ꯃꯤꯑꯣꯏꯕꯅ ꯄ꯭ꯂꯥꯁꯇꯤꯛ ꯑꯁꯤ ꯁꯤꯖꯤꯟꯅꯕꯗ ꯌꯥꯝꯅ ꯈꯨꯗꯣꯡꯆꯥꯕ ꯑꯃꯗꯤ ꯅꯨꯡꯉꯥꯏꯕ ꯑꯣꯏ, ꯑꯗꯨꯕꯨ ꯃꯐꯝ ꯆꯥꯅ ꯃꯦꯅꯦꯖ ꯇꯧꯕ ꯉꯝꯗ꯭ꯔꯒꯗꯤ ꯑꯩꯈꯣꯏꯒꯤ ꯐꯤꯕꯝ ꯁꯣꯛꯍꯟꯕꯗ ꯅꯠꯇꯅ ꯃꯤꯑꯣꯏꯕ ꯑꯃꯗꯤ ꯍꯤꯡꯂꯤꯕ ꯖꯤꯕ ꯄꯥꯟꯕꯁꯤꯡꯗ ꯑꯆꯧꯕ ꯆꯩꯊꯦꯡ ꯑꯃ ꯄꯤꯔꯛꯂꯤ꯫ ꯁꯤꯖꯤꯟꯅꯕ ꯂꯣꯏꯔꯕ ꯄ꯭ꯂꯥꯁꯇꯤꯛ ꯕꯣꯇꯜꯁꯤꯡꯕꯨ ꯏꯔꯝ ꯅꯥꯂꯥ ꯑꯃꯗꯤ ꯄꯥꯠ ꯇꯨꯔꯦꯜꯁꯤꯡꯗ ꯍꯨꯟꯗꯣꯛꯄꯗꯒꯤ ꯏꯔꯝ ꯅꯥꯂꯥ ꯀꯌꯥ ꯐꯨꯟꯖꯤꯜꯂꯤꯕ, ꯏꯁꯤꯡ ꯃꯣꯠꯁꯤꯟꯍꯟꯕꯒꯤ ꯑꯋꯥꯕ ꯑꯁꯤ ꯄꯨꯝꯅꯃꯛꯅ ꯊꯦꯡꯅꯔꯤꯕꯅꯤ꯫ ꯃꯁꯤꯒꯤ ꯃꯊꯛꯇ ꯄ꯭ꯂꯥꯁꯇꯤꯛ ꯃꯩ ꯊꯥꯕꯗꯒꯤ ꯊꯣꯛꯂꯛꯄ ꯃꯩꯈꯨꯅ ꯅꯨꯡꯁꯥ ꯁꯣꯔ ꯍꯣꯟꯖꯤꯟꯕꯗ ꯌꯥꯎꯈꯤꯗꯨꯅ ꯃꯤꯑꯣꯏꯕꯗ ꯃꯈꯜ ꯃꯈꯥ ꯀꯌꯥꯒꯤ ꯀꯦꯟꯁꯔ ꯅꯥꯍꯜꯂꯛꯂꯤ ꯍꯥꯏꯈꯤ꯫ ꯎꯃꯪ ꯀꯣꯛꯁꯤꯜꯂꯛꯄ ꯄ꯭ꯂꯥꯁꯇꯤꯛ ꯄꯣꯂꯨꯁꯟꯅ ꯃꯔꯝ ꯑꯣꯏꯔꯒ ꯑꯀꯣꯏꯕꯒꯤ ꯐꯤꯕꯝ ꯁꯣꯛꯆꯤꯜꯂꯛꯂꯦ ꯍꯥꯏꯕꯒꯤ ꯃꯍꯨꯠꯇ ꯎꯃꯪ ꯑꯃꯗꯤ ꯄ꯭ꯂꯥꯁꯇꯤꯛ ꯄꯣꯂꯨꯁꯟꯗꯒꯤ ꯉꯥꯛꯊꯣꯛꯅꯕ ꯀꯔꯤ ꯇꯧꯕ ꯌꯥꯏ ꯍꯥꯏꯕ ꯂꯣꯝꯗ ꯊꯕꯛ ꯇꯧꯁꯤ꯫ Directorate of Environment and Climate Changeꯀꯤ ꯃꯈꯥꯗ ꯁꯤꯖꯤꯟꯅꯕ ꯂꯣꯏꯔꯕ ꯄ꯭ꯂꯥꯁꯇꯤꯛ ꯕꯣꯇꯜꯁꯤꯡ ꯅꯤꯡꯊꯤꯅ ꯈꯣꯝꯖꯤꯟꯅꯕ ꯄ꯭ꯂꯥꯁꯇꯤꯛ ꯕꯣꯇꯜ ꯕꯦꯡꯛꯀꯤ ꯈꯣꯡꯊꯥꯡ ꯑꯃ ꯂꯧꯈꯠꯂꯛꯂꯤꯕ ꯑꯁꯤ ꯌꯥꯝꯅ ꯊꯥꯒꯠꯅꯤꯡꯉꯥꯏꯅꯤ ꯍꯥꯏꯅ MLA ꯑꯁꯤꯅ ꯐꯣꯡꯗꯣꯛꯈꯤ꯫ ꯒꯣꯔꯃꯦꯟꯅ ꯍꯧꯖꯤꯛ ꯀꯔꯤ ꯈꯟꯅꯔꯤ? ꯑꯗꯨꯝ ꯍꯟꯗꯛꯀꯤ ꯍꯞꯇꯥꯁꯦ ꯆꯞ ꯆꯥꯅ ꯂꯦꯞꯄꯅꯤ꯫ ꯄ꯭ꯂꯥꯁꯇꯤꯛ ꯕꯣꯇꯜ ꯑꯍꯥꯡꯕꯁꯤ ꯀꯦꯖꯤ ꯑꯃꯃꯝꯗ ꯂꯨꯄꯥ 17, 17ꯀꯤ ꯆꯥꯡꯗ ꯈꯣꯝꯖꯤꯜꯂꯤꯕ ꯃꯤꯁꯤꯡꯁꯦ ꯏꯟꯁꯦꯟꯇꯤꯞ ꯑꯣꯏꯅ ꯄꯤ꯫ ꯑꯩ ꯄ꯭ꯂꯥꯁꯇꯤꯛꯁꯦ ꯂꯪꯊꯣꯛꯑꯗꯤ ꯂꯩꯀꯥꯏꯗꯁꯨ ꯃꯥꯡꯖꯔꯦ, ꯑꯩꯈꯣꯏ ꯍꯦꯜꯊꯇꯁꯨ ꯃꯥꯡꯉꯦ꯫ ꯑꯗꯨꯅ ꯈꯣꯝꯖꯤꯜꯂꯒ ꯁꯃꯥꯖꯗꯁꯨ ꯑꯐꯕ ꯄꯤꯕ, ꯃꯤ ꯈꯔꯒꯤ ꯁꯦꯟꯗꯥꯟ ꯂꯝꯕꯤ ꯑꯣꯏꯕ, ꯑꯗꯨ ꯈꯣꯝꯖꯤꯜꯂꯤꯕ ꯃꯤꯁꯤꯡꯗꯨꯁꯨ ꯏꯟꯚꯥꯏꯔꯣꯟꯃꯦꯟ ꯀꯟꯅꯕ ꯍꯣꯠꯅꯕ, ꯃꯤꯑꯣꯏꯕ ꯖꯥꯇꯤꯒꯤ ꯍꯦꯜꯊ ꯀꯟꯅꯕ ꯍꯣꯠꯅꯕꯒꯤ ꯃꯥꯒꯤ ꯏꯟꯁꯦꯟꯇꯤꯞ ꯑꯣꯏꯅ ꯀꯦꯖꯤꯗ ꯂꯨꯄꯥ 17 ꯐꯪꯒꯗꯣꯏꯅꯦꯕ꯫ ꯂꯩꯕꯥꯛꯀꯤ ꯂꯨꯆꯤꯡꯕꯁꯤꯡ, ꯂꯨꯆꯤꯡꯕ ꯁꯥꯕ ꯃꯌꯥꯝꯁꯤꯅꯀꯣ, ꯎꯃꯪ ꯌꯥꯟꯊꯠꯂꯦ, ꯎꯃꯪ ꯌꯥꯟꯊꯠꯂꯦ, ꯌꯥꯝ ꯂꯥꯎꯕ ꯊꯦꯡꯅꯕꯤꯔꯝꯒꯅꯤ꯫ ꯑꯩꯈꯣꯏ ꯐ꯭ꯌꯨꯆꯔ ꯀꯩꯅꯣ? ꯎꯃꯪ ꯌꯥꯟꯊꯠꯂꯗꯤ ꯑꯩꯈꯣꯏꯒꯤ ꯎꯃꯪ ꯁꯦꯝꯒꯠꯄꯗꯤ ꯀꯩꯗꯧꯒꯦ? ꯐꯠꯇꯕ ꯃꯤ ꯑꯃꯅ ꯐꯠꯇꯕ ꯑꯃ ꯇꯧꯔꯗꯤ ꯃꯗꯨ ꯗꯤꯐꯦꯟꯁ ꯇꯧꯕ ꯑꯃ ꯗꯔꯀꯥꯔ ꯂꯩꯇ꯭ꯔꯕ? ꯁ꯭ꯀ꯭ꯋꯥꯔ ꯀꯤꯂꯣꯃꯤꯇꯔ 1 ꯎꯃꯪ ꯌꯥꯟꯊꯠꯈ꯭ꯔꯗꯤ ꯑꯩꯈꯣꯏ ꯁ꯭ꯀ꯭ꯋꯥꯔ ꯀꯤꯂꯣꯃꯤꯇꯔ 2 ꯎꯃꯪ ꯁꯦꯝꯒꯠꯁꯦ꯫ ꯆꯦꯂꯦꯟꯖ ꯑꯃ ꯗꯔꯀꯥꯔ ꯂꯩ, ꯃꯦꯟꯀꯥꯏꯟꯁꯦ ꯀꯟꯁꯦ ꯍꯥꯏꯔꯒꯗꯤ꯫